ꯃꯅꯤꯄꯨꯔ ꯅ꯭ꯌꯨꯁ ꯗꯣꯠ ꯆꯦꯅꯦꯜꯅ ꯃꯌꯥꯝꯗ ꯃꯔꯨꯑꯣꯏꯕ ꯄꯥꯎ ꯈꯔ ꯄꯤꯖꯔꯤ꯫ ꯑꯍꯥꯟꯕꯗ, ꯑꯃꯤꯠ ꯁꯥꯍꯒꯤ ꯐ꯭ꯔꯤ ꯃꯨꯚꯃꯦꯟꯠꯀꯤ ꯋꯥꯐꯝ ꯀꯥꯡꯄꯣꯛꯄꯤꯗ ꯑꯔꯦꯝꯕ ꯇꯥꯈ꯭ꯔꯦ꯫ ꯀꯥꯡꯄꯣꯛꯄꯤ ꯂꯥꯟꯗꯨꯅ ꯆꯠꯄ ꯉꯝꯈꯤꯗ꯭ꯔꯦ꯫ ꯐꯣꯛꯁꯀꯤ ꯈꯣꯡꯆꯠꯁꯨ ꯆꯠꯍꯟꯈꯤꯗ꯭ꯔꯦ꯫ ꯁꯦꯀ꯭ꯌꯨꯔꯤꯇꯤꯒꯤ ꯒꯥꯔꯤ ꯃꯩ ꯊꯥꯈ꯭ꯔꯦ꯫ ꯀꯨꯀꯤ ꯅꯍꯥ ꯑꯃ ꯁꯤꯔꯦ, 40ꯅ ꯁꯣꯛꯂꯦ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯥꯔꯆ 8ꯗꯒꯤ ꯃꯅꯤꯄꯨꯔꯒꯤ ꯂꯝꯕꯤꯁꯤꯡꯗ ꯐ꯭ꯔꯤ ꯃꯨꯚꯃꯦꯟꯠ ꯌꯥꯍꯟꯅꯕ ꯄꯤꯔꯛꯈꯤꯕ ꯏꯟꯁꯇ꯭ꯔꯛꯁꯟ ꯃꯇꯨꯡ ꯏꯟꯅ ꯉꯁꯤ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ MSTꯒꯤ ꯄꯦꯁꯦꯟꯖꯔ ꯕꯁ ꯁꯥꯔꯚꯤꯁ ꯍꯧꯗꯨꯅ ꯅꯦꯁꯅꯦꯜ ꯍꯥꯏꯋꯦ 2ꯗ ꯁꯦꯅꯥꯄꯇꯤ ꯇꯝꯅ ꯆꯠꯈꯤꯕ ꯕꯁ ꯀꯥꯡꯄꯣꯛꯄꯤꯒꯤ ꯗꯤꯁꯇ꯭ꯔꯤꯛꯀꯤ ꯃꯐꯝ ꯀꯌꯥꯗ ꯃꯁꯤꯡ ꯌꯥꯝꯂꯕ ꯀꯨꯀꯤꯁꯤꯡꯅ ꯂꯝꯕꯤ ꯊꯤꯡꯕꯗꯒꯤ ꯂꯥꯟꯊꯣꯛꯇꯨꯅ ꯆꯠꯄ ꯉꯝꯈꯤꯗ꯭ꯔꯦ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯋꯥꯐꯝ ꯑꯔꯦꯝꯕ ꯇꯥꯈ꯭ꯔꯦ꯫ ꯑꯃꯔꯣꯝꯗ ꯐꯣꯛꯁꯀꯤ ꯏꯪ ꯇꯞꯄꯒꯤ ꯄꯥꯎꯖꯦꯜ ꯄꯨꯕ ꯈꯣꯡꯆꯠꯁꯨ ꯁꯦꯀ꯭ꯌꯨꯔꯤꯇꯤꯁꯤꯡꯅ ꯆꯠꯍꯟꯈꯤꯗ꯭ꯔꯦ꯫ ꯔꯦꯄꯤꯗ ꯑꯦꯛꯁꯟ ꯐꯣꯔꯁꯅ ꯇꯣꯡꯕ ꯃꯤꯅꯤ ꯕꯁ ꯑꯃ ꯀꯨꯀꯤꯁꯤꯡꯅ ꯃꯩ ꯊꯥꯈꯤꯕꯒ ꯂꯣꯏꯅꯅ ꯁꯦꯀ꯭ꯌꯨꯔꯤꯇꯤ ꯐꯣꯔꯁꯀꯤ ꯃꯥꯏꯀꯩꯗꯒꯤ ꯂꯝꯕꯤ ꯊꯤꯡꯕ ꯀꯨꯀꯤ ꯅꯨꯄꯤ ꯅꯨꯄꯥꯁꯤꯡ ꯇꯪꯈꯥꯏꯅꯕ ꯍꯣꯠꯅꯕꯗ ꯇꯤꯌꯔ ꯒ꯭ꯌꯥꯁ ꯁꯦꯜꯁꯤꯡ ꯀꯥꯞꯈꯤꯕꯒ ꯂꯣꯏꯅꯅ ꯈꯣꯡꯖꯪ ꯆꯪꯁꯤꯜꯂꯛꯄ ꯀꯨꯀꯤꯁꯤꯡꯒ ꯃꯔꯛꯇ ꯃꯤꯑꯣꯏ ꯑꯃ ꯁꯤꯈꯤꯕꯒ ꯂꯣꯏꯅꯅ 40ꯔꯣꯝꯅ ꯑꯁꯣꯛ ꯑꯄꯟ ꯅꯪꯈ꯭ꯔꯦ꯫ ꯑꯁꯣꯛꯄꯁꯤꯡ ꯑꯁꯤꯒꯤ ꯃꯅꯨꯡꯗ 16ꯇꯤ ꯐꯤꯕꯝ ꯂꯨꯅ ꯁꯣꯛꯈꯤ ꯍꯥꯏꯔꯤ꯫ ꯁꯦꯟꯇꯔ ꯒꯣꯚꯔꯟꯃꯦꯟꯠꯅ ꯂꯧꯈꯠꯂꯛꯄ ꯊꯧꯔꯥꯡꯒꯤ ꯃꯈꯥꯗ ꯉꯁꯤ ꯑꯌꯨꯛ ꯏꯝꯐꯥꯜꯒꯤ ꯏꯟꯇꯔꯅꯦꯁꯅꯦꯜ ꯑꯦꯌꯥꯔꯄꯣꯔꯠꯇꯒꯤ ꯄꯦꯁꯦꯟꯖꯔ ꯕꯁ ꯁꯥꯔꯚꯤꯁ ꯑꯃꯗꯤ ꯍꯦꯂꯤꯀꯣꯞꯇꯔ ꯁꯥꯔꯚꯤꯁ ꯂꯝꯊꯥꯈꯤ꯫ ꯃꯁꯤꯡ ꯌꯥꯝꯂꯕ ꯁꯦꯀ꯭ꯌꯨꯔꯤꯇꯤ ꯐꯣꯔꯁꯅ ꯉꯥꯛ ꯁꯦꯟꯗꯨꯅ ꯂꯝꯊꯥꯈꯤꯕ ꯔꯨꯠꯁꯤꯡ ꯑꯗꯨꯗꯤ ꯏꯝꯐꯥꯜꯗꯒꯤ ꯀꯥꯡꯄꯣꯛꯄꯤ ꯐꯥꯎꯔꯒ ꯁꯦꯅꯥꯄꯇꯤ ꯌꯧꯕ ꯑꯃꯗꯤ ꯁꯦꯅꯥꯄꯇꯤꯗꯒꯤ ꯀꯥꯡꯄꯣꯛꯄꯤ ꯐꯥꯎꯔꯒ ꯏꯝꯐꯥꯜ ꯌꯧꯔꯛꯀꯗꯕ ꯕꯁ ꯑꯃꯗꯤ ꯑꯇꯩ ꯒꯥꯔꯤꯁꯤꯡ, ꯏꯝꯐꯥꯜꯗꯒꯤ ꯕꯤꯁꯅꯨꯄꯨꯔ ꯐꯥꯎꯔꯒ ꯆꯨꯔꯆꯥꯟꯄꯨꯔ ꯌꯧꯒꯗꯕ ꯑꯃꯗꯤ ꯆꯨꯔꯆꯥꯟꯄꯨꯔꯗꯒꯤ ꯕꯤꯁꯅꯨꯄꯨꯔ ꯐꯥꯎꯔꯒ ꯏꯝꯐꯥꯜ ꯌꯧꯔꯛꯀꯗꯕ ꯕꯁ ꯑꯃꯗꯤ ꯑꯇꯩ ꯒꯥꯔꯤꯁꯤꯡ ꯂꯝꯊꯥꯈꯤꯕꯅꯤ꯫ ꯔꯨꯠꯁꯤꯡ ꯑꯁꯤꯒꯤ ꯃꯅꯨꯡꯗ ꯅꯦꯁꯅꯦꯜ ꯍꯥꯏꯋꯦ 2ꯗ ꯏꯝꯐꯥꯜꯗꯒꯤ ꯀꯥꯡꯄꯣꯛꯄꯤ ꯗꯤꯁꯇ꯭ꯔꯤꯛ ꯐꯥꯎꯔꯒ ꯁꯦꯅꯥꯄꯇꯤ ꯌꯧꯅ ꯆꯠꯀꯗꯕ ꯕꯁ ꯑꯃꯗꯤ ꯑꯇꯩ ꯒꯥꯔꯤꯁꯤꯡ ꯀꯥꯡꯄꯣꯛꯄꯤ ꯗꯤꯁꯇ꯭ꯔꯤꯛꯀꯤ ꯃꯐꯝ ꯀꯌꯥꯗ ꯃꯁꯤꯡ ꯌꯥꯝꯂꯕ ꯀꯨꯀꯤ ꯅꯨꯄꯥ ꯑꯃꯗꯤ ꯅꯨꯄꯤꯁꯤꯡꯅ ꯂꯝꯕꯤ ꯊꯤꯡꯕꯒ ꯂꯣꯏꯅꯅ ꯆꯥꯎꯅ ꯏꯔꯥꯡ ꯊꯣꯔꯛꯈꯤꯕꯅꯤ꯫ ꯑꯗꯨꯕꯨ ꯑꯇꯩ ꯔꯨꯠꯁꯤꯡꯒꯤ ꯑꯣꯏꯅꯗꯤ ꯍꯧꯖꯤꯛꯃꯛꯀꯤ ꯑꯣꯏꯅ ꯏꯔꯥꯡ ꯊꯣꯛꯄꯒꯤ ꯄꯥꯎ ꯂꯩꯇ꯭ꯔꯤ꯫ ꯏꯝꯐꯥꯜꯗꯒꯤ ꯂꯝꯊꯥꯗꯨꯅ ꯁꯦꯅꯥꯄꯇꯤ ꯌꯧꯒꯗꯕ ꯕꯁ ꯑꯃꯗꯤ ꯑꯇꯩ ꯒꯥꯔꯤꯁꯤꯡꯒꯤ ꯈꯣꯡꯆꯠ ꯑꯗꯨ ꯃꯄꯨꯡ ꯐꯥꯍꯟꯗꯅꯕ ꯃꯁꯤꯡ ꯌꯥꯝꯂꯕ ꯀꯨꯀꯤꯁꯤꯡꯅ ꯉꯁꯤ ꯑꯌꯨꯛ ꯑꯉꯟꯕꯗꯒꯤ ꯍꯧꯅ ꯊꯣꯔꯛꯇꯨꯅ ꯃꯣꯠꯕꯨꯡ, ꯒꯥꯞꯐꯤꯄꯥꯏ, ꯀꯩꯊꯦꯜꯃꯥꯟꯕꯤ ꯑꯃꯗꯤ ꯄ꯭ꯔꯣꯄꯔ ꯀꯥꯡꯄꯣꯛꯄꯤꯗ ꯂꯝꯕꯤ ꯊꯤꯡꯕꯒꯤ ꯊꯕꯛ ꯆꯠꯊꯈꯤ꯫ ꯂꯝꯕꯤꯗ ꯒꯥꯔꯤ ꯆꯠꯄ ꯌꯥꯗꯅꯕ ꯅꯨꯡ, ꯎ ꯋꯥ ꯄꯩꯁꯟꯕꯒ ꯂꯣꯏꯅꯅ ꯇꯌꯥꯔ ꯃꯩ ꯊꯥꯗꯨꯅ ꯊꯝꯈꯤ꯫ ꯂꯝꯕꯤ ꯆꯠꯄꯗ ꯑꯄꯟꯕ ꯑꯌꯦꯠꯄ ꯊꯣꯛꯍꯟꯗꯅꯕ ꯍꯥꯏꯗꯨꯅ ꯀꯥꯡꯄꯣꯛꯄꯤꯒꯤ ꯇꯣꯉꯥꯟ ꯇꯣꯉꯥꯟꯕ ꯃꯐꯝꯁꯤꯡꯗ ꯃꯁꯤꯡ ꯌꯥꯝꯂꯕ ꯐꯣꯔꯁꯁꯤꯡ ꯗꯤꯄ꯭ꯂꯣꯏ ꯇꯧꯗꯨꯅ ꯊꯝꯂꯕꯁꯨ ꯀꯨꯀꯤ ꯅꯨꯄꯥ ꯑꯃꯁꯨꯡ ꯅꯨꯄꯤꯁꯤꯡꯅ ꯆꯤꯡꯊꯛꯇꯒꯤ ꯅꯦꯁꯅꯦꯜ ꯍꯥꯏꯋꯦꯗ ꯅꯨꯡꯖꯥꯎꯁꯤꯡ ꯏꯟꯊꯔꯛꯇꯨꯅ ꯂꯝꯕꯤ ꯊꯤꯡꯕꯒꯤ ꯊꯕꯛ ꯆꯠꯊꯈꯤ꯫ ꯄꯥꯎ ꯑꯁꯤꯅ ꯍꯥꯏ, ꯒꯥꯞꯐꯤꯄꯥꯏ ꯑꯃꯁꯨꯡ ꯀꯩꯊꯦꯜꯃꯥꯟꯕꯤ ꯑꯦꯔꯤꯌꯥꯗ ꯁꯦꯀ꯭ꯌꯨꯔꯤꯇꯤ ꯐꯣꯔꯁ ꯑꯃꯁꯨꯡ ꯂꯝꯕꯤ ꯊꯤꯡꯕ ꯀꯨꯀꯤꯁꯤꯡꯒ ꯑꯅꯤꯒꯤ ꯃꯔꯛꯇ ꯆꯥꯎꯅ ꯐꯨꯅꯔꯛꯈꯤ꯫ ꯀꯩꯊꯦꯜꯃꯥꯟꯕꯤ ꯑꯦꯔꯤꯌꯥꯗ ꯂꯝꯕꯤ ꯁꯦꯀ꯭ꯌꯨꯔꯤꯇꯤ ꯊꯤꯡꯕꯁꯤꯡ ꯑꯃꯗꯤ ꯁꯦꯀ꯭ꯌꯨꯔꯤꯇꯤꯒꯤ ꯑꯀꯟꯕ ꯃꯨꯛꯅꯕ, ꯀꯗꯣꯝꯗꯒꯤꯅꯣ ꯀꯥꯞꯊꯣꯔꯛꯄꯅꯣ ꯈꯪꯗꯕ ꯅꯣꯡꯃꯩ ꯃꯔꯨꯅ ꯄꯥꯟꯗꯨꯅ ꯂꯝꯕꯤ ꯊꯤꯡꯕꯗ ꯁꯔꯨꯛ ꯌꯥꯕ ꯀꯨꯀꯤ ꯅꯍꯥ ꯑꯃ ꯂꯩꯈꯤꯗꯕꯒ ꯂꯣꯏꯅꯅ ꯃꯤꯑꯣꯏ 15 ꯔꯣꯝꯅ ꯑꯁꯣꯛ ꯑꯄꯟ ꯅꯪꯈꯤ꯫ ꯂꯩꯈꯤꯗ꯭ꯔꯕ ꯃꯤꯑꯣꯏ ꯑꯗꯨꯒꯤ ꯃꯃꯤꯡꯅ ꯂꯥꯟꯒꯧꯊꯥꯡ ꯁꯤꯠ, ꯆꯍꯤ 30 ꯀꯧꯏ, ꯀꯩꯊꯦꯜꯃꯥꯟꯕꯤ ꯋꯥꯔꯗ ꯅꯝꯕꯔ 2ꯗꯒꯤꯅꯤ ꯍꯥꯏꯔꯤ꯫ ꯒꯥꯝꯐꯤꯕꯥꯏ ꯑꯦꯔꯤꯌꯥꯗꯁꯨ ꯁꯦꯀ꯭ꯌꯨꯔꯤꯇꯤ ꯐꯣꯔꯁ ꯑꯃꯗꯤ ꯂꯝꯕꯤ ꯊꯤꯡꯕꯁꯤꯡꯒ ꯑꯀꯟꯕ ꯃꯑꯣꯡꯗ ꯃꯨꯛꯅꯕ ꯂꯣꯏꯅꯅ ꯁꯦꯀ꯭ꯌꯨꯔꯤꯇꯤ ꯐꯣꯔꯁꯅ ꯇꯤꯌꯔ ꯒ꯭ꯌꯥꯁ ꯁꯦꯜꯁꯤꯡ ꯀꯥꯞꯇꯨꯅ ꯃꯤꯌꯥꯝ ꯇꯝꯈꯥꯏꯅꯕ ꯍꯣꯠꯅꯈꯤ꯫ ꯅꯥꯀꯜ ꯑꯅꯤꯒꯤ ꯃꯔꯛꯇ ꯃꯨꯛꯅꯕꯒꯤ ꯊꯧꯗꯣꯛꯇ ꯂꯝꯕꯤ ꯊꯤꯡꯕꯒꯤ ꯈꯣꯡꯖꯪ ꯆꯪꯁꯤꯜꯂꯤꯕ ꯀꯨꯀꯤ ꯃꯤꯑꯣꯏ 30ꯃꯨꯛꯀꯤ ꯃꯊꯛꯇ ꯑꯁꯣꯛ ꯑꯄꯟ ꯅꯪꯗꯨꯅ ꯃꯅꯥꯛ ꯅꯛꯄ ꯂꯥꯌꯦꯡꯁꯪꯁꯤꯡꯗ ꯄꯨꯈꯠꯇꯨꯅ ꯂꯥꯏꯀꯠꯅꯈꯤ꯫ ꯑꯁꯣꯛꯄꯁꯤꯡ ꯑꯗꯨꯒꯤ ꯃꯅꯨꯡꯗ 16ꯀꯤ ꯐꯤꯕꯝ ꯂꯨꯅ ꯁꯣꯛꯈꯤ ꯍꯥꯏꯔꯤ꯫ ꯃꯣꯔꯕꯨꯡꯗꯒꯤ ꯍꯧꯔꯒ ꯄ꯭ꯔꯣꯄꯔ ꯀꯥꯡꯄꯣꯛꯄꯤ ꯐꯥꯎꯕꯒꯤ ꯃꯔꯛ ꯃꯐꯝ ꯀꯌꯥꯗ ꯂꯝꯕꯤ ꯊꯤꯡꯕꯁꯤꯡꯅ ꯁꯦꯀ꯭ꯌꯨꯔꯤꯇꯤꯒ ꯐꯣꯔꯁꯀ ꯃꯨꯛꯅꯕꯒꯤ ꯊꯧꯗꯣꯛꯁꯤꯡ ꯊꯣꯛꯈꯤ꯫ ꯁꯦꯀ꯭ꯌꯨꯔꯤꯇꯤ ꯐꯣꯔꯁꯅ ꯇꯤꯌꯔ ꯒ꯭ꯌꯥꯁ ꯁꯦꯜꯁꯤꯡ ꯀꯥꯞꯇꯨꯅ ꯃꯤꯌꯥꯝ ꯇꯪꯈꯥꯏꯕꯒꯤ ꯊꯕꯛꯁꯨ ꯆꯠꯊꯈꯤ꯫ ꯈꯣꯡꯖꯪ ꯆꯪꯁꯤꯟꯕꯁꯤꯡꯅꯁꯨ ꯁꯦꯀ꯭ꯌꯨꯔꯤꯇꯤ ꯐꯣꯔꯁꯇ ꯅꯨꯡ ꯂꯪꯁꯤꯟꯗꯨꯅ ꯑꯃꯗꯤ ꯅꯥꯎꯔꯤ ꯀꯥꯞꯁꯤꯟꯗꯨꯅ ꯂꯥꯟꯗꯥꯈꯤ ꯑꯃꯗꯤ ꯁꯦꯀ꯭ꯌꯨꯔꯤꯇꯤ ꯐꯣꯔꯁꯅ ꯇꯣꯡꯂꯛꯄ ꯃꯤꯅꯤ ꯕꯁ ꯑꯃ ꯈꯣꯡꯖꯪ ꯆꯪꯁꯤꯜꯂꯤꯕꯁꯤꯡꯅ ꯃꯩ ꯊꯥꯈꯤ ꯍꯥꯏꯔꯤ꯫ ꯅꯥꯀꯜ ꯑꯃꯔꯣꯝꯗ ꯉꯁꯤꯗꯒꯤ ꯃꯅꯤꯄꯨꯔꯒꯤ ꯍꯥꯏꯋꯦ ꯈꯨꯗꯤꯡꯃꯛ ꯐ꯭ꯔꯤ ꯃꯨꯚꯃꯦꯟꯠ ꯆꯠꯍꯟꯒꯅꯤ, ꯀꯔꯤꯒꯨꯝꯕ ꯑꯗꯨꯗ ꯑꯊꯤꯡꯕ ꯄꯤꯔꯛꯄ ꯇꯥꯔꯕꯗꯤ ꯂꯣꯒꯤ ꯃꯇꯨꯡ ꯏꯟꯅ ꯆꯩꯔꯥꯛ ꯄꯤꯔꯒꯅꯤ ꯍꯥꯏꯕ ꯋꯥꯔꯦꯞ ꯂꯥꯎꯊꯣꯛꯈ꯭ꯔꯕ ꯃꯇꯨꯡ ꯉꯁꯤ Federation of Civil Society Organisation, ꯐꯣꯁꯀ ꯆꯠꯃꯤꯟꯅꯔꯤꯕ ꯂꯨꯞꯁꯤꯡꯅ ꯄꯤꯁ ꯔꯦꯂꯤ ꯆꯠꯅꯕ ꯂꯥꯛꯄꯗ ꯁꯦꯀ꯭ꯌꯨꯔꯤꯇꯤ ꯐꯣꯔꯁꯁꯤꯡꯅ ꯑꯊꯤꯡꯕ ꯄꯤꯔꯛꯄꯗꯒꯤ ꯈꯣꯡꯖꯪ ꯃꯄꯨꯡ ꯐꯥꯍꯟꯈꯤꯗ꯭ꯔꯦ꯫ ꯒꯕꯣ ꯂꯩꯀꯥꯏꯗ ꯂꯩꯕ ꯐꯣꯁꯀꯤ ꯑꯣꯐꯤꯁꯇꯒꯤ ꯉꯁꯤ ꯑꯌꯨꯛ ꯄꯨꯡ 8:30ꯔꯣꯝꯗ ꯂꯝꯊꯥꯔꯛꯄ ꯃꯇꯨꯡ ꯄꯤꯁ ꯔꯦꯂꯤ ꯑꯗꯨ ꯆꯠꯅꯕ ꯊꯣꯛꯂꯛꯄꯗ ꯁꯦꯀ꯭ꯌꯨꯔꯤꯇꯤ ꯐꯣꯔꯁꯁꯤꯡꯅ ꯂꯩꯉꯥꯛꯀꯤ ꯑꯌꯥꯕ ꯌꯥꯎꯗꯦ ꯍꯥꯏꯗꯨꯅ ꯊꯤꯡꯗꯨꯅ ꯊꯝꯈꯤ꯫ ꯑꯊꯤꯡꯕ ꯃꯔꯛꯇ ꯐꯣꯁꯀ ꯆꯠꯃꯤꯟꯅꯔꯤꯕ ꯂꯨꯞꯁꯤꯡꯅ ꯃꯥꯒꯤ ꯃꯥꯒꯤ ꯒꯥꯔꯤꯁꯤꯡ ꯊꯧꯗꯨꯅ ꯆꯠꯄ ꯍꯧꯅꯈꯤ꯫ ꯄꯤꯁ ꯔꯦꯂꯤ ꯑꯗꯨꯒ ꯃꯔꯤ ꯂꯩꯅꯅ ꯄꯥꯎꯃꯤꯁꯤꯡ ꯎꯅꯕ ꯑꯃꯗ ꯐꯣꯁꯀꯤ ꯄ꯭ꯔꯁꯤꯗꯦꯟꯠ ꯇꯤ.ꯑꯦꯁ. ꯃꯅꯤꯍꯥꯔꯅ ꯍꯥꯏꯈꯤꯕꯗ, ꯏꯔꯥꯡ ꯑꯁꯤꯅ ꯃꯔꯝ ꯑꯣꯏꯔꯒ ꯆꯠꯄ ꯐꯪꯈꯤꯗ꯭ꯔꯕ ꯃꯅꯤꯄꯨꯔꯒꯤ ꯂꯝꯕꯤꯁꯤꯡ ꯍꯣꯝ ꯃꯤꯅꯤꯁꯇꯔꯅ ꯍꯥꯏꯔꯛꯈꯤꯕ ꯑꯗꯨꯕꯨ ꯁꯄꯣꯔꯠ ꯇꯧꯕ ꯑꯣꯏꯅ ꯂꯝꯗꯝ ꯑꯁꯤꯗ ꯏꯪ ꯇꯞꯄ ꯂꯝꯗꯝ ꯑꯃ ꯑꯣꯏꯔꯛꯅꯕ ꯄꯤꯁ ꯔꯦꯂꯤ ꯑꯁꯤ ꯆꯠꯅꯕ ꯍꯣꯠꯅꯕꯅꯤ꯫ ꯑꯗꯨꯕꯨ ꯐ꯭ꯔꯤ ꯃꯨꯚꯃꯦꯟꯠ ꯍꯥꯏꯔꯒ ꯑꯊꯤꯡꯕ ꯊꯝꯖꯤꯜꯂꯛꯄ ꯍꯥꯏꯕꯁꯤ ꯂꯩꯉꯥꯛ ꯑꯁꯤꯒꯤ ꯑꯁꯣꯏꯕꯅꯤ꯫ ꯐ꯭ꯔꯤ ꯃꯨꯚꯃꯦꯟꯠ ꯉꯝꯂꯣꯏꯗꯕ ꯑꯣꯏꯔꯕꯗꯤ ꯀꯔꯤꯒꯤ ꯐ꯭ꯔꯤ ꯃꯨꯚꯃꯦꯟꯠ ꯌꯥꯍꯟꯒꯅꯤ ꯍꯥꯏꯅ ꯂꯥꯎꯔꯤꯕꯅꯣ? ꯆꯠꯊꯣꯛ ꯆꯠꯁꯤꯟ ꯐ꯭ꯔꯤꯗ ꯌꯥꯍꯜꯂꯒꯅꯤ ꯍꯥꯏꯕꯒꯤꯗꯃꯛ ꯄꯤꯁ ꯔꯦꯂꯤ ꯑꯁꯤ ꯁꯤꯟꯕꯅꯤ꯫ ꯑꯃꯔꯣꯝꯗ ꯏꯟꯗꯤꯌꯥ ꯂꯩꯉꯥꯛꯅ ꯇꯧ ꯍꯥꯏꯕ ꯃꯅꯤꯄꯨꯔ ꯃꯤꯌꯥꯝꯅ ꯇꯧꯗꯨꯅ ꯂꯥꯛꯂꯤ꯫ ꯃꯁꯤꯒꯤ ꯃꯊꯛꯇ ꯈꯨꯜ ꯉꯥꯛꯄꯁꯤꯡꯅ ꯄꯥꯏꯔꯤꯕ ꯈꯨꯠꯂꯥꯏꯁꯤꯡ ꯑꯀꯛꯅꯕ ꯃꯇꯝ ꯊꯥꯗꯨꯅ ꯄꯤꯈꯠꯂꯛꯅꯕ ꯍꯥꯏꯈꯤꯕ ꯑꯗꯨ ꯃꯩꯇꯩꯒꯤ ꯑꯣꯏꯅꯗꯤ ꯈꯨꯠꯂꯥꯏ ꯀꯌꯥ ꯄꯤꯈꯠꯈ꯭ꯔꯦ꯫ ꯃꯁꯤꯗꯁꯨ ꯅꯠꯇꯅ ꯑꯦꯝ.ꯑꯦꯜ.ꯑꯦ., ꯃꯤꯅꯤꯁꯇꯔꯁꯤꯡꯒꯤ ꯃꯌꯨꯝꯗ ꯐꯥꯎꯕ ꯈꯨꯠꯂꯥꯏ ꯍꯦꯟꯒꯠꯍꯟꯕ ꯂꯩꯈ꯭ꯔꯕꯅꯤ꯫ ꯑꯗꯨꯕꯨ ꯀꯨꯀꯤꯁꯤꯡꯒꯤ ꯃꯥꯏꯀꯩꯗꯒꯤꯗꯤ ꯂꯩꯉꯥꯛꯅ ꯊꯥꯔꯛꯄ ꯑꯀꯛꯅꯕ ꯃꯇꯝ ꯐꯥꯎꯕ ꯈꯨꯠꯂꯥꯏ ꯄꯤꯈꯠꯂꯛꯄꯒꯤ ꯃꯍꯨꯠꯇ ꯃꯇꯝ ꯑꯗꯨꯝ ꯁꯥꯡꯗꯣꯛꯄꯤꯅꯕ ꯍꯧꯖꯤꯛꯁꯨ ꯍꯥꯏꯔꯛꯂꯤ꯫ ꯀꯨꯀꯤꯁꯤꯡꯅ ꯏꯟꯗꯤꯌꯥ ꯂꯩꯉꯥꯛꯇ ꯐꯣꯡꯅ ꯁꯤꯡꯅꯔꯛꯄ ꯐꯥꯎꯕ ꯃꯈꯣꯏꯒꯤ ꯃꯊꯛꯇ ꯑꯦꯛꯁꯟ ꯑꯃꯠꯇ ꯂꯧꯈꯠꯄ ꯆꯠꯄ ꯉꯝꯗꯕ ꯍꯥꯏꯕꯁꯤ ꯂꯥꯏꯕꯛ ꯊꯤꯕꯅꯤ꯫ ꯁꯦꯀ꯭ꯌꯨꯔꯤꯇꯤ ꯐꯣꯔꯁꯁꯤꯡꯅ ꯆꯤꯡꯃꯩꯔꯣꯡ ꯌꯧꯔꯛꯄꯗ ꯑꯊꯤꯡꯕ ꯊꯝꯂꯕ ꯃꯇꯨꯡꯗ ꯃꯥꯒꯤ ꯃꯥꯒꯤ ꯉꯝꯅꯕ ꯂꯥꯛꯅꯗꯨꯅ ꯁꯦꯛꯃꯥꯏ ꯌꯥꯏꯐꯀꯣꯜ ꯐꯥꯎꯕ ꯂꯥꯛꯈꯤ꯫ ꯃꯐꯝ ꯑꯗꯨ ꯌꯧꯔꯛꯄꯗ ꯉꯥꯏꯍꯥꯛ ꯃꯨꯛꯅꯕ ꯊꯣꯛꯈꯤ꯫ ꯂꯩꯉꯥꯛꯅ ꯁꯤꯖꯤꯟꯅꯕ MSTꯒꯤ ꯕꯁ ꯑꯗꯨ ꯃꯤꯑꯣꯏ ꯑꯃꯠꯇ ꯇꯣꯡꯗꯅ ꯌꯥꯝꯂꯕ ꯁꯦꯀ꯭ꯌꯨꯔꯤꯇꯤ ꯐꯣꯔꯁꯁꯤꯡꯅ ꯉꯥꯛꯇꯨꯅ ꯆꯪꯁꯤꯟꯈꯤ꯫ ꯃꯈꯥ ꯇꯥꯔꯛꯄꯗ ꯈꯣꯡꯖꯪ ꯑꯗꯨ ꯁꯦꯛꯃꯥꯏꯒꯤ ꯌꯥꯏꯐꯀꯣꯜꯗ ꯂꯣꯏꯁꯤꯜꯂꯒ ꯃꯇꯨꯡꯗ ꯐꯣꯛꯁꯀꯤ ꯑꯣꯏꯕ ꯑꯄꯨꯟꯕ ꯃꯤꯐꯝ ꯑꯃ ꯐꯝꯂꯒ ꯄꯥꯎꯒꯤ ꯃꯤꯐꯝ ꯑꯃ ꯄꯥꯡꯊꯣꯛꯈꯤ꯫ ꯆꯤꯡꯃꯩꯔꯣꯡꯗ ꯂꯩꯕ ꯐꯣꯛꯁꯀꯤ ꯑꯣꯐꯤꯁꯇ ꯄꯥꯡꯊꯣꯛꯈꯤꯕ ꯄꯥꯎꯒꯤ ꯃꯤꯐꯝꯗ Federation of Civil Society Organizationꯒꯤ ꯁꯥꯟꯇꯤꯒꯤ ꯄꯥꯎꯖꯦꯜ ꯄꯨꯕ ꯈꯣꯡꯆꯠ ꯑꯗꯨ ꯐꯣꯛꯁꯀꯤ ꯑꯣꯏꯅꯗꯤ ꯆꯥꯎꯅ ꯃꯥꯏ ꯄꯥꯛꯄꯅꯤ ꯍꯥꯏꯅ ꯂꯧꯏ꯫ ꯃꯁꯤꯗ ꯃꯥꯏꯊꯤꯔꯤꯕ ꯑꯁꯤ ꯁꯦꯟꯇ꯭ꯔꯦꯜ ꯂꯩꯉꯥꯛ ꯃꯅꯤꯄꯨꯔꯒꯤ ꯒꯚꯔꯅꯔꯅꯤ ꯍꯥꯏꯅ ꯐꯣꯛꯁꯀꯤ ꯄ꯭ꯔꯁꯤꯗꯦꯟꯠ Th ꯃꯅꯤꯍꯥꯔꯅ ꯊꯝꯂꯛꯂꯤ꯫ ꯄꯥꯎꯒꯤ ꯃꯤꯐꯝ ꯑꯗꯨꯗ ꯐꯣꯛꯁꯀꯤ ꯆꯠꯃꯤꯟꯅꯔꯤꯕ ꯂꯨꯞꯁꯤꯡꯒꯤ ꯃꯀꯣꯛ ꯊꯣꯡꯕꯁꯤꯡ ꯁꯔꯨꯛ ꯌꯥꯈꯤ꯫ ꯃꯈꯥ ꯇꯥꯔꯛꯄ ꯄꯥꯎꯗ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯁꯦꯟꯇꯔꯅ ꯈꯟꯅꯔꯣꯏ, ꯑꯃꯤꯠ ꯁꯥꯍ꯫ ꯃꯅꯤꯄꯨꯔꯗ ꯀꯨꯀꯤ-ꯖꯣꯒꯤ ꯑꯣꯏꯕ ꯌꯨꯅꯤꯌꯟ ꯇꯦꯔꯤꯇꯣꯔꯤ ꯑꯃꯒꯤ ꯁ꯭ꯇꯦꯇꯁ ꯃꯈꯥꯗ ꯁꯦꯄꯔꯦꯠ ꯑꯦꯗꯃꯤꯅꯤꯁꯇ꯭ꯔꯦꯁꯟ ꯑꯃ ꯗꯤꯃꯥꯟ ꯇꯧꯔꯤꯕ ꯋꯥꯐꯝ ꯁꯦꯟꯇꯔꯅ ꯈꯟꯅꯔꯣꯏ ꯑꯃꯗꯤ ꯗꯤꯃꯥꯟ ꯑꯁꯤ ꯌꯥꯁꯟꯅꯕ ꯇꯧꯔꯣꯏ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯗ ꯁꯦꯟꯇꯔꯒꯤ ꯃꯌꯦꯛ ꯁꯦꯡꯕ ꯋꯥꯔꯦꯞ ꯈꯪꯍꯜꯂꯛꯈ꯭ꯔꯦ꯫ ꯗ ꯇ꯭ꯔꯤꯕ꯭ꯌꯨꯟꯁꯇ ꯐꯪꯕ ꯊꯥꯖꯅꯤꯡꯉꯥꯏ ꯑꯣꯏꯕ ꯄꯥꯎꯒꯤ ꯂꯤꯈꯨꯟ ꯑꯃꯒꯤ ꯃꯇꯨꯡ ꯏꯟꯅ ꯊꯥ ꯑꯁꯤꯒꯤ 1ꯗ ꯗꯤꯜꯂꯤꯗ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯆꯤꯌꯥꯔ ꯂꯧꯗꯨꯅ ꯄꯥꯡꯊꯣꯛꯈꯤꯕ ꯑꯋꯥꯡꯕ ꯊꯥꯛꯀꯤ ꯁꯦꯀ꯭ꯌꯨꯔꯤꯇꯤꯒꯤ ꯃꯤꯐꯝꯗ ꯃꯅꯤꯄꯨꯔꯗ ꯀꯨꯀꯤ-ꯖꯣ ꯀꯝꯃ꯭ꯌꯨꯅꯤꯇꯤꯒꯤ ꯑꯣꯏꯕ ꯌꯨꯅꯤꯌꯟ ꯇꯦꯔꯤꯇꯣꯔꯤ ꯁ꯭ꯇꯦꯇꯁꯀꯤ ꯃꯈꯥꯗ ꯃꯈꯣꯏꯒꯤ ꯇꯣꯈꯥꯏꯕ ꯑꯦꯗꯃꯤꯅꯤꯁꯇ꯭ꯔꯦꯁꯟ ꯑꯃ ꯗꯤꯃꯥꯟ ꯇꯧꯔꯤꯕ ꯑꯁꯤ ꯈꯟꯅꯕ ꯆꯠꯅꯕ ꯌꯥꯔꯣꯏꯗꯕ ꯗꯤꯃꯥꯟ ꯑꯣꯏꯕꯅ ꯋꯥꯐꯝ ꯑꯁꯤꯗ ꯁꯦꯟꯇꯔꯅ ꯃꯑꯣꯡ ꯑꯃꯠꯇꯗ ꯌꯥꯁꯤꯟꯅꯕ ꯇꯧꯔꯣꯏ ꯍꯥꯏꯅ ꯍꯣꯝ ꯃꯤꯅꯤꯁꯇꯔꯒꯤ ꯃꯥꯏꯀꯩꯗꯒꯤ ꯃꯤꯐꯝ ꯑꯗꯨꯗ ꯁꯔꯨꯛ ꯌꯥꯈꯤꯕ ꯃꯅꯤꯄꯨꯔꯒꯤ ꯒꯚꯔꯅꯔ ꯑꯃꯗꯤ ꯍꯣꯝ ꯃꯤꯅꯤꯁꯇ꯭ꯔꯤꯒꯤ ꯃꯀꯣꯛ ꯊꯣꯡꯕ ꯑꯣꯐꯤꯁꯤꯌꯦꯜꯁꯤꯡꯗ ꯃꯌꯦꯛ ꯁꯦꯡꯅ ꯈꯪꯍꯟꯈꯤ꯫ ꯑꯃꯔꯣꯝꯗ ꯁꯦꯟꯇꯔꯅ ꯁꯁꯄꯦꯟꯁꯟ ꯑꯣꯐ ꯑꯣꯄꯔꯦꯁꯟꯁꯨ ꯑꯦꯒ꯭ꯔꯤꯃꯦꯟꯠ ꯁꯥꯏꯟ ꯇꯧꯅꯔꯤꯕ ꯂꯥꯜꯂꯣꯡꯂꯨꯞꯁꯤꯡꯒꯤ ꯀꯥꯗꯔꯁꯤꯡ ꯃꯤꯌꯥꯝ ꯇꯤꯟꯕ ꯃꯐꯝꯁꯤꯡꯗ ꯐꯣꯡꯅ ꯅꯣꯡꯃꯩ ꯄꯥꯏꯗꯨꯅ ꯆꯠꯄ ꯎꯔꯦ꯫ ꯑꯁꯤꯒꯨꯝꯕ ꯁꯨꯒꯤ ꯒ꯭ꯔꯥꯎꯟ ꯔꯨꯜ ꯀꯥꯏꯕ ꯊꯕꯛ ꯇꯧꯗꯅꯕ ꯃꯈꯣꯏꯅ ꯈꯪꯍꯟꯕꯒ ꯂꯣꯏꯅꯅ ꯃꯁꯥ ꯃꯁꯥꯒꯤ ꯗꯤꯖꯤꯒꯅꯦꯁꯟ ꯀꯦꯝꯞꯁꯤꯡꯗ ꯂꯩꯍꯜꯂꯨ꯫ ꯀꯔꯤꯒꯨꯝꯕ ꯃꯇꯨꯡꯗ ꯃꯤꯌꯥꯝꯅ ꯇꯤꯟꯕ ꯃꯐꯝꯁꯤꯡꯗ ꯀꯥꯗꯔꯁꯤꯡ ꯑꯁꯤꯅ ꯅꯣꯡꯃꯩ ꯄꯥꯏꯗꯨꯅ ꯆꯠꯂꯕꯗꯤ ꯃꯈꯣꯏꯒꯤ ꯃꯊꯛꯇ ꯑꯀꯟꯕ ꯊꯕꯛ ꯂꯧꯈꯠꯅꯕꯁꯨ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯀꯣꯛ ꯊꯣꯡꯕ ꯑꯣꯐꯤꯁꯤꯌꯦꯜꯁꯤꯡ ꯑꯗꯨꯗ ꯄꯥꯎꯇꯥꯛ ꯄꯤꯈꯤ ꯍꯥꯏꯔꯤ꯫ ꯃꯅꯤꯄꯨꯔꯗꯒꯤ ꯃ꯭ꯌꯥꯟꯃꯥꯔꯔꯣꯝꯗ ꯑꯃꯗꯤ ꯃ꯭ꯌꯥꯟꯃꯥꯔꯗꯒꯤ ꯃꯅꯤꯄꯨꯔꯗ ꯕꯣꯔꯗꯔ ꯂꯥꯟꯁꯤꯟꯗꯨꯅ ꯆꯪꯂꯛꯄ ꯃꯤꯑꯣꯏ ꯈꯨꯗꯤꯡꯃꯛ ꯄꯨꯂꯤꯁꯅ ꯃꯈꯣꯏꯒꯤ ꯑꯥꯏꯗꯦꯟꯇꯤꯇꯤ ꯃꯌꯦꯛ ꯁꯦꯡꯅ ꯈꯪꯅꯕ ꯊꯕꯛ ꯂꯧꯈꯠꯄꯒ ꯂꯣꯏꯅꯅ ꯃ꯭ꯌꯥꯟꯃꯥꯔꯗꯒꯤ ꯃꯅꯤꯄꯨꯔꯗ ꯆꯪꯂꯛꯄ ꯃꯤꯑꯣꯏꯁꯤꯡ ꯃꯈꯣꯏꯗ ꯏꯁꯨ ꯇꯧꯕ ꯏꯟꯅꯔ ꯂꯥꯏꯟ ꯄꯥꯔꯃꯤꯠꯀꯤ ꯃꯇꯨꯡ ꯏꯟꯅ ꯆꯌꯣꯜ ꯑꯃꯗꯒꯤ ꯍꯦꯟꯅ ꯃꯅꯤꯄꯨꯔꯗ ꯂꯩꯍꯟꯗꯅꯕꯁꯨ ꯌꯨꯅꯤꯌꯟ ꯍꯣꯝ ꯃꯤꯅꯤꯁꯇꯔꯅ ꯑꯀꯟꯕ ꯏꯟꯁꯇ꯭ꯔꯛꯁꯟ ꯄꯤꯈꯤ꯫ ꯂꯣꯏꯅꯅ ꯆꯍꯤ 2ꯔꯣꯝ ꯆꯠꯊꯔꯛꯂꯕ ꯏꯊꯅꯤꯛ ꯚꯥꯏꯑꯣꯂꯦꯟꯁ ꯑꯁꯤꯗ ꯑꯃꯥ ꯑꯇꯥ ꯊꯣꯛꯍꯟꯈ꯭ꯔꯕ ꯙꯔꯃꯒ ꯃꯔꯤ ꯂꯩꯅꯕ ꯃꯐꯝꯁꯤꯡ, ꯂꯥꯏꯁꯪ, ꯆꯔꯆ ꯑꯃꯗꯤ ꯃꯣꯁꯛꯅꯆꯤꯡꯕ ꯑꯃꯥ ꯑꯇꯥ ꯊꯣꯛꯈ꯭ꯔꯕ ꯑꯊꯨꯕ ꯃꯇꯝꯗ ꯑꯃꯨꯛ ꯁꯦꯝꯖꯤꯟ ꯁꯥꯖꯤꯟꯕꯒꯤ ꯊꯕꯛ ꯂꯧꯈꯠꯅꯕ ꯈꯟꯈꯤ ꯍꯥꯏꯈꯤ꯫ ꯑꯃꯔꯣꯝꯗ, ꯀꯨꯀꯤ ꯁ꯭ꯇꯨꯗꯦꯟꯠ ꯑꯣꯔꯒꯅꯥꯏꯖꯦꯁꯟ, KSOꯅ ꯒꯚꯔꯟꯃꯦꯟꯠꯀꯤ ꯋꯥꯔꯦꯞ ꯐ꯭ꯔꯤ ꯃꯨꯚꯃꯦꯟꯠꯕꯨ ꯌꯥꯅꯤꯡꯗꯕ ꯐꯣꯡꯗꯣꯛꯇꯨꯅ ꯀꯨꯀꯤ ꯇꯥꯕ ꯃꯐꯝꯁꯤꯡꯗ ꯃꯇꯝ ꯀꯛꯇꯅ ꯁꯠꯗꯥꯎꯟ ꯂꯥꯎꯊꯣꯛꯈ꯭ꯔꯦ꯫ ꯉꯁꯤꯒꯤ ꯑꯣꯏꯅꯗꯤ ꯃꯇꯥꯡ ꯑꯁꯤꯗ ꯃꯔꯨꯑꯣꯏꯕ ꯄꯥꯎ ꯄꯤꯖꯕ ꯂꯣꯏꯖꯔꯦ꯫ ꯃꯈꯥ ꯇꯥꯕ ꯑꯞꯗꯦꯠꯀꯤꯗꯃꯛ ꯃꯌꯥꯝ ꯄꯨꯟꯅ ꯉꯥꯏꯃꯤꯟꯅꯁꯤ꯫ ꯂꯣꯏꯅꯅ ꯆꯦꯅꯦꯜ ꯑꯁꯤꯕꯨ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫